ꯑꯍꯥꯟꯕꯃꯛꯇꯗ ꯂꯥꯏꯅꯤꯡꯊꯧ ꯏꯁꯇꯣꯔꯤ ꯆꯦꯅꯦꯜꯅ ꯃꯤꯌꯥꯝꯕꯨ ꯏꯀꯣꯛꯅꯣꯅ ꯈꯨꯔꯨꯝꯖꯔꯤ꯫ ꯉꯁꯤ ꯑꯃꯨꯛ ꯄꯨꯗꯨꯅ ꯂꯥꯛꯂꯦ ꯊꯥꯡꯖ 8ꯀꯤ 8ꯁꯨꯕ ꯁꯔꯨꯛ꯫ ꯊꯥꯅꯤꯜꯅ ꯂꯩꯔꯤꯕ ꯇꯥꯗꯣ ꯃꯈꯨꯠꯅ ꯐꯠ ꯂꯥꯎꯅ ꯄꯥꯏꯒꯦ ꯇꯧꯔꯛꯄꯒ ꯄꯥꯏꯈꯣꯝꯕꯅ "ꯏꯇꯥꯎ, ꯑꯃꯨꯛꯇ ꯉꯥꯏꯈꯣ, ꯄꯥꯏꯈꯤꯒꯅꯨ꯫ ꯑꯆꯝꯕ ꯊꯥꯡ ꯇꯥ ꯑꯃꯗꯤ ꯅꯠꯇꯦ, ꯑꯩ ꯀꯔꯤꯅꯣꯝꯃ ꯌꯦꯡꯈꯤꯒꯦ"꯫ ꯊꯥꯅꯤꯜꯅ "ꯏꯇꯥꯎ, ꯀꯔꯤ ꯌꯦꯡꯒꯦ ꯍꯥꯏꯕꯅꯣ? ꯑꯣꯖꯥꯅ ꯑꯩꯈꯣꯏꯗ ꯂꯧꯔꯣ ꯍꯥꯏꯗꯨꯅ ꯁꯤꯟꯅꯔꯛꯂꯕꯗꯨꯗꯤ"꯫ ꯄꯥꯏꯈꯣꯝꯕꯅ "ꯏꯇꯥꯎ, ꯑꯩ ꯁꯤꯡꯅꯩ, ꯑꯣꯖꯥꯒꯤ ꯋꯥꯁꯦ ꯑꯩꯈꯣꯏꯅ ꯑꯁꯨꯛ ꯀꯨꯏꯅ ꯂꯩꯔꯛꯄꯁꯦ ꯅꯣꯡꯃꯇꯁꯨ ꯂꯩꯕ ꯎꯗꯦ"꯫ ꯊꯥꯅꯤꯜꯅ "ꯆꯨꯝꯃꯤ ꯏꯇꯥꯎ, ꯐꯔꯦ, ꯅꯪꯅ ꯌꯦꯡꯅꯤ ꯍꯥꯏꯕꯗꯣ ꯌꯦꯡꯂꯣ"꯫ ꯄꯥꯏꯈꯣꯝꯕ ꯈꯨꯔꯨ ꯂꯩꯇꯥꯅ ꯈꯨꯔꯝꯂꯤ, ꯑꯗꯨꯒ ꯃꯆꯤꯟꯗ ꯂꯥꯏꯔꯣꯟ ꯑꯃ ꯁꯣꯜꯂꯒ ꯃꯨꯟꯅ ꯊꯥꯡꯗꯨꯒ ꯇꯥꯗꯨꯒꯗ ꯌꯦꯡꯂꯛꯏ꯫ ꯑꯁꯨꯝꯅ ꯉꯥꯏꯍꯥꯛ ꯌꯦꯡꯂꯕꯒꯤ ꯇꯨꯡꯗ ꯄꯥꯏꯈꯣꯝꯕ ꯈꯣꯡꯗꯒꯤ ꯀꯣꯛ ꯐꯥꯎꯕ ꯇꯨ ꯆꯨꯡꯂꯤ꯫ ꯃꯃꯤꯠ ꯈꯪꯄꯥꯡ ꯄꯥꯡꯊꯣꯛꯂꯛꯂꯒ "ꯏꯇꯥꯎ, ꯑꯩꯈꯣꯏꯒꯤ ꯑꯣꯖꯥꯁꯦ ꯑꯆꯝꯕ ꯑꯣꯏꯔꯝꯗ꯭ꯔꯦꯅꯦ, ꯃꯍꯥꯛꯇꯤ ꯂꯥꯏꯒꯨꯝꯅ ꯃꯇꯤꯛ ꯂꯩꯔꯕ ꯑꯣꯖꯥꯅꯤꯅꯦ"꯫ ꯊꯥꯅꯤꯜꯅ "ꯏꯇꯥꯎ, ꯑꯩꯕꯨ ꯑꯃꯨꯛꯇ ꯒ꯭ꯌꯥꯟ ꯇꯥꯍꯜꯂꯣ, ꯑꯩ ꯚꯥꯞ ꯑꯃ ꯇꯥꯗ꯭ꯔꯦ ꯏꯇꯥꯎꯅ ꯍꯥꯏꯔꯤꯕ ꯃꯌꯥꯝꯗꯣ"꯫ ꯄꯥꯏꯈꯣꯝꯕꯅ "ꯏꯇꯥꯎ, ꯑꯩꯈꯣꯏꯅ ꯉꯁꯤ ꯊꯦꯡꯅꯔꯤꯕ ꯊꯥꯡ ꯑꯃꯗꯤ ꯇꯥꯁꯦ ꯑꯆꯝꯕ ꯑꯣꯏꯔꯝꯗ꯭ꯔꯦ, ꯏꯕꯨꯙꯧ ꯄꯥꯈꯪꯕꯅ ꯄꯤꯔꯛꯄ ꯊꯥꯡ ꯈꯧꯕꯣꯝꯕ ꯑꯃꯗꯤ ꯇꯥ ꯀꯧꯁꯥꯕ ꯑꯣꯏꯔꯝꯂꯦꯅꯦ"꯫ ꯋꯥꯗꯨ ꯇꯥꯕꯗ ꯇꯁꯦꯡꯅ ꯉꯛꯈ꯭ꯔꯦ ꯊꯥꯅꯤꯜꯅ꯫ "ꯏꯇꯥꯎ, ꯑꯁꯨꯛ ꯃꯒꯨꯟ ꯂꯩꯔꯕ ꯃꯇꯤꯛ ꯂꯩꯔꯕ ꯊꯥꯡ ꯑꯃꯗꯤ ꯇꯥꯁꯤꯕꯨ ꯃꯇꯧ ꯀꯔꯝꯅ ꯑꯣꯖꯥꯅ ꯄꯥꯏꯔꯝꯂꯤꯕ? ꯃꯈꯣꯏ ꯑꯅꯤꯅ ꯑꯁꯨꯝ ꯃꯨꯔꯨꯝ ꯃꯨꯔꯨꯝ ꯁꯣꯟꯅꯔꯤꯕꯗꯣ ꯇꯥꯔꯗꯨꯅ ꯀꯨꯂꯥꯞꯄꯤꯅ ꯍꯥꯏ, "ꯅꯈꯣꯏ ꯑꯅꯤꯕꯨ ꯀꯩꯗꯧꯔꯒꯦꯅꯦ"꯫ ꯃꯈꯣꯏ ꯑꯅꯤꯅ ꯁꯥꯟꯅꯔꯤꯕꯗꯨ ꯇꯥꯔꯗꯨꯅ ꯀꯨꯂꯥꯞꯄꯤꯅ ꯍꯥꯏꯔꯛꯂꯤꯕꯅꯤ꯫ ꯃꯈꯣꯏꯁꯨ ꯑꯣꯖꯥꯒꯤ ꯃꯅꯥꯛꯇ ꯊꯣꯛꯂꯛꯇꯨꯅ ꯃꯈꯣꯏꯒꯤ ꯑꯣꯖꯥꯒꯤ ꯃꯈꯣꯡ ꯀꯣꯟꯗꯨꯅ ꯈꯨꯔꯝꯂꯤ꯫ "ꯑꯣꯖꯥ, ꯑꯩꯈꯣꯏ ꯑꯣꯖꯥꯒꯤ ꯁꯛ ꯈꯪꯖꯔꯨꯗ꯭ꯔꯦ" ꯍꯥꯏꯗꯨꯅ ꯈꯨꯔꯝꯂꯤ꯫ ꯇꯁꯦꯡꯅ ꯀꯨꯂꯥꯞꯄꯤ ꯑꯆꯝꯕ ꯑꯃꯥꯏꯕ ꯑꯃꯗꯤ ꯅꯠꯇꯦ, ꯂꯥꯏꯒꯨꯝꯅ ꯄꯥꯡꯈꯛ ꯑꯣꯏꯔꯕ ꯈꯣꯌꯨꯝ ꯂꯥꯏ ꯀꯌꯥꯗꯒꯤ ꯑꯈꯥꯛꯄ ꯂꯩꯇꯅ ꯃꯍꯩ ꯐꯪꯂꯕ ꯑꯃꯥꯏꯕꯅꯤ ꯃꯍꯥꯛ꯫ ꯀꯨꯂꯥꯞꯄꯤꯒꯤ ꯆꯥꯡꯌꯦꯡꯅꯤ ꯃꯈꯣꯏ ꯑꯅꯤꯗ ꯍꯨꯔꯥꯜꯍꯜꯂꯤꯕ, ꯑꯃꯗꯤ ꯊꯋꯥꯏ ꯆꯨꯞꯄ ꯍꯥꯏꯗꯨꯅ ꯂꯥꯏꯔꯤꯛ ꯑꯃ ꯇꯝꯕꯤꯔꯤꯕ ꯈꯨꯗꯤꯡꯃꯛ ꯆꯥꯡꯌꯦꯡ ꯉꯥꯛꯇꯅꯤ꯫ ꯀꯨꯂꯥꯞꯄꯤꯅ "ꯌꯥꯔꯦ ꯌꯥꯔꯦ, ꯍꯧꯒꯠꯂꯣ ꯍꯧꯒꯠꯂꯣ. ꯃꯈꯣꯏ ꯑꯅꯤꯗ ꯑꯣꯖꯥꯅ ꯀꯩꯅꯣꯝꯃ ꯍꯥꯏꯒꯦ ꯑꯩ꯫ ꯅꯈꯣꯏꯒꯤ ꯄꯨꯛꯁꯤ ꯌꯦꯡꯕꯅꯤꯅꯦ ꯅꯪ ꯑꯣꯖꯥꯅ, ꯑꯗꯨꯕꯨ ꯈꯪꯂꯦ ꯅꯈꯣꯏ ꯑꯅꯤꯁꯤ ꯀꯅꯥꯅꯣ ꯍꯥꯏꯕꯗꯣ꯫ ꯅꯈꯣꯏꯅ ꯊꯦꯡꯅꯔꯤꯕ ꯂꯥꯏꯒꯤ ꯊꯥꯡ ꯑꯃꯗꯤ ꯇꯥꯗꯣ ꯑꯆꯝꯕ ꯅꯠꯇꯦ, ꯏꯕꯨꯙꯧ ꯄꯥꯈꯪꯕꯒꯤ ꯇꯨꯈꯣꯡ ꯇꯨꯔꯤꯛꯇꯒꯤ ꯄꯨꯊꯣꯛꯈꯤꯕꯅꯤꯅꯦ꯫ ꯑꯩꯅ ꯅꯈꯣꯏꯒꯤ ꯃꯇꯦꯡ ꯑꯣꯏꯅꯅꯕ ꯑꯩꯅ ꯅꯤꯖꯔꯨꯕꯅꯤ, ꯆꯠꯂꯣ ꯂꯧꯔꯨꯔꯣ, ꯅꯈꯣꯏꯒꯤꯅꯤꯅꯦ"꯫ "ꯍꯥꯏ ꯊꯥꯅꯤꯜ, ꯅꯪꯕꯨ ꯀꯤꯔꯨꯔꯅꯨꯅꯦ"꯫ "ꯍꯣꯏ ꯑꯣꯖꯥ" ꯍꯥꯏꯗꯨꯅ ꯃꯈꯣꯏ ꯑꯅꯤꯃꯛ ꯆꯪꯁꯤꯟꯗꯨꯅ ꯇꯥ ꯑꯃꯗꯤ ꯊꯥꯡꯗꯨ ꯂꯧꯊꯣꯛꯔꯛꯂꯒ ꯃꯈꯣꯏꯒꯤ ꯑꯣꯖꯥꯒꯤ ꯅꯥꯛꯇ ꯊꯝꯃꯤ, ꯂꯥ ꯂꯥꯇꯣꯟ ꯑꯃ ꯊꯥꯔꯒ꯫ ꯀꯨꯂꯥꯞꯄꯤꯅ ꯂꯩꯔꯤꯕ ꯊꯥꯡ ꯑꯃꯗꯤ ꯇꯥꯗꯨꯗ ꯂꯥꯏꯔꯣꯟ ꯑꯃ ꯁꯣꯜꯂꯤ꯫ ꯑꯁꯨꯝꯅ ꯁꯣꯜꯂꯕꯒꯤ ꯇꯨꯡꯗ ꯀꯨꯂꯥꯞꯄꯤꯅ "ꯏꯕꯨꯡꯉꯣ, ꯅꯈꯣꯏ ꯑꯅꯤꯃꯛ ꯉꯁꯤ ꯀꯧꯕ ꯅꯣꯡꯗꯒꯤ ꯈꯣꯌꯨꯝ ꯂꯥꯏꯒꯨꯝꯅ ꯅꯄꯥꯡꯒꯜ ꯀꯜꯂꯒꯅꯤ, ꯑꯃꯨꯛꯇꯪ ꯏꯕꯨꯙꯧ ꯄꯥꯈꯪꯕꯕꯨ ꯄꯨꯅꯦꯝꯖꯗꯨꯅ ꯄꯥꯏꯔꯒ ꯌꯦꯡꯉꯨꯗꯅ"꯫ ꯄꯥꯏꯈꯣꯝꯕ ꯑꯃꯗꯤ ꯊꯥꯅꯤꯜꯁꯨ ꯊꯥꯡ ꯇꯥꯗꯨꯕꯨ ꯅꯨꯡꯁꯤꯅ ꯑꯃꯨꯛꯇꯪ ꯌꯦꯡꯂꯒ ꯏꯕꯨꯙꯧ ꯄꯥꯈꯪꯕꯕꯨ ꯈꯨꯔꯨꯝꯖꯗꯨꯅ ꯄꯥꯏꯅꯈ꯭ꯔꯦ꯫ ꯑꯗꯨꯝꯅ ꯍꯦꯛ ꯄꯥꯏꯅꯈꯤꯕꯒ ꯃꯁꯥꯗꯣ ꯂꯩꯃꯥꯏꯗꯒꯤ ꯇꯞꯅ ꯇꯞꯅ ꯄꯥꯏꯈꯠꯂꯛꯂꯦ꯫ ꯀꯨꯂꯥꯞꯄꯤꯅ "ꯇꯦꯡꯕꯥꯜꯂꯦꯍꯦ, ꯑꯩꯅ ꯈꯟꯕꯗꯣ ꯑꯗꯨꯃꯛ ꯊꯣꯛꯂꯦꯗꯅ"꯫ ꯄꯥꯏꯈꯣꯝꯕ ꯑꯃꯗꯤ ꯊꯥꯅꯤꯜ ꯃꯈꯣꯏ ꯑꯅꯤꯒꯤ ꯐꯤ ꯁꯦꯠꯂꯝꯕ ꯐꯤꯖꯣꯜꯁꯤꯡꯗꯨ ꯅꯠꯇꯕ ꯂꯥꯟꯒꯤ ꯁꯥꯐꯤ ꯂꯥꯟꯐꯤ ꯑꯣꯏꯅ ꯑꯣꯟꯊꯣꯛꯈ꯭ꯔꯦ꯫ ꯊꯥꯅꯤꯜ ꯑꯃꯗꯤ ꯄꯥꯏꯈꯣꯝꯕ ꯃꯃꯤꯠꯇꯣ ꯃꯨꯁꯨꯛ ꯃꯨꯁꯤꯟꯈ꯭ꯔꯦ, ꯇꯁꯦꯡꯅ ꯑꯀꯤꯕ ꯐꯪꯂꯕ ꯁꯛꯇꯝ ꯑꯃꯗ ꯑꯣꯟꯊꯣꯛꯈ꯭ꯔꯦ꯫ ꯀꯨꯂꯥꯞꯄꯤꯅ ꯐꯔꯛ ꯇꯥꯅꯕ ꯇꯥꯔꯦ ꯈꯟꯗꯨꯅ ꯑꯀꯟꯕ ꯂꯥꯏꯁꯣꯟ ꯑꯃ ꯁꯣꯟꯖꯤꯟꯗꯨꯅ ꯃꯈꯣꯏ ꯑꯅꯤꯕꯨ ꯐꯥꯖꯤꯜꯂꯤ꯫ ꯑꯗꯨꯝꯅ ꯍꯦꯛ ꯇꯧꯕꯒ ꯃꯈꯣꯏ ꯑꯅꯤꯃꯛ ꯂꯩꯃꯥꯏꯗ ꯇꯞꯅ パイ타락래. 무름바 마밋 아니두슈 까이슈 따우키드래. 타닐 아마디 빠이콤바 마콧 마콧나 빠이람바 탕 아마디 따도 라톤 아두다 탑나 탐리. 아둠나 핵 탐키바가 마코이도 라이마이다 파작 라운 따크래. 콜라피나 완타두나 라이리바 마기 사트라 아니도 라이론 아마 손두나 푸푸 감실리.
ꯑꯗꯨꯝꯅ ꯍꯦꯛ ꯇꯧꯕꯒ ꯃꯈꯣꯏ ꯑꯅꯤꯗꯣ ꯇꯞꯅ ꯒ꯭ꯌꯥꯟ ꯇꯥꯔꯛꯂꯦ ꯄꯥꯏꯈꯣꯝꯕꯅ ꯑꯣꯖꯥ ꯑꯩꯈꯣꯏ ꯀꯩꯗꯧꯈ꯭ꯔꯒꯦ ꯍꯥꯏꯗꯨꯅ ꯍꯪꯂꯤ ꯃꯈꯣꯏꯒꯤ ꯑꯣꯖꯥ ꯀꯣꯂꯥꯞꯄꯤꯅ ꯑꯁꯨꯝꯅ ꯍꯥꯏꯔꯛꯏ ꯏꯕꯨꯡꯉꯣ ꯅꯈꯣꯏꯁꯦ ꯂꯥꯏꯒꯤ ꯊꯥꯡ ꯑꯃꯗꯤ ꯇꯥ ꯄꯥꯏꯔꯨꯕꯗꯒꯤ ꯅꯈꯣꯏꯁꯦ ꯈꯣꯌꯨꯝ ꯂꯥꯏ ꯑꯣꯜꯂꯨꯔꯕꯅꯤꯅꯦ ꯄꯥꯏꯈꯣꯝꯕꯅ ꯀꯔꯤꯅꯣ ꯑꯣꯖꯥꯅ ꯍꯥꯏꯕꯤꯔꯤꯕꯗꯨꯕꯨ ꯑꯩꯈꯣꯏꯗꯤ ꯀꯔꯤꯁꯨ ꯈꯪꯖꯍꯧꯗꯦꯅ ꯅꯈꯣꯏꯁꯦ ꯂꯥꯏꯒꯤ ꯊꯥꯡ ꯇꯥ ꯄꯥꯏꯕꯒꯤ ꯃꯇꯤꯛ ꯌꯥꯎꯗꯕꯅ ꯅꯈꯣꯏ ꯀꯔꯤꯁꯨ ꯈꯪꯗ꯭ꯔꯤꯕꯅꯤꯅꯦ ꯑꯣꯖꯥ ꯑꯩꯈꯣꯏꯅ ꯀꯔꯝꯅ ꯈꯪꯕ ꯉꯝꯖꯒꯅꯤ ꯍꯥꯏꯗꯨꯅ ꯍꯪꯂꯤ ꯑꯩꯈꯣꯏꯅ ꯇꯥꯏꯕꯪ ꯋꯥꯈꯜ ꯇꯥꯔꯛꯂꯕꯗꯤ ꯇꯥꯗ꯭ꯔꯕꯗꯤ ꯀꯔꯝꯅ ꯍꯤꯡꯁꯨꯂꯥꯏꯒ ꯃꯥꯌꯣꯛꯅꯒꯅꯤ ꯑꯣꯖꯥ ꯀꯣꯂꯥꯞꯄꯤꯅ ꯑꯩ ꯂꯩꯔꯤꯕꯁꯤꯗꯤ ꯁꯨꯞꯅꯒꯤ ꯂꯥꯏꯒꯤ ꯈꯨꯠꯂꯥꯏꯁꯦ ꯄꯥꯏꯕ ꯉꯝꯕ꯭ꯔꯗꯪ ꯆꯥꯡ ꯌꯦꯡꯕꯅꯤ ꯅꯪ ꯑꯣꯖꯥꯅ ꯀꯣꯂꯥꯞꯄꯤꯅ ꯐꯔꯦ ꯅꯈꯣꯏꯁꯨ ꯉꯁꯤꯒꯤ ꯑꯍꯤꯡꯗ ꯆꯠꯂꯣ ꯍꯧꯖꯤꯛꯇꯤ ꯉꯥꯏꯍꯥꯛꯇꯪ ꯄꯣꯊꯥꯅꯔꯣ ꯋꯥꯔꯝꯂꯅꯤ ꯂꯥꯏꯒꯤ ꯊꯥꯡ ꯑꯃꯗꯤ ꯇꯥ ꯄꯥꯏꯕ ꯍꯥꯏꯕꯁꯦ ꯅꯈꯣꯏꯒꯤ ꯄꯨꯟꯁꯤ ꯆꯨꯞꯂꯤꯕꯅꯤꯅꯦ ꯊꯥꯅꯤꯜꯅ ꯑꯃꯗꯤ ꯄꯥꯏꯈꯣꯝꯕꯅ ꯍꯣꯏ ꯑꯣꯖꯥ ꯍꯥꯏꯗꯨꯅ ꯃꯈꯣꯏ ꯑꯅꯤꯁꯨ ꯄꯣꯊꯥꯅꯈ꯭ꯔꯦ ꯃꯇꯝꯗꯤ ꯑꯁꯨꯝ ꯍꯧꯈꯤꯕꯅ ꯅꯨꯡꯗꯥꯡ ꯋꯥꯏꯔꯝ ꯃꯇꯝ ꯌꯧꯁꯤꯜꯂꯛꯂꯦ ꯉꯁꯥꯏꯗꯒꯤ ꯑꯃꯥꯏꯕ ꯉꯥꯏꯔꯤꯕ ꯃꯈꯣꯏꯗꯣ ꯑꯗꯨꯃꯛ ꯉꯥꯏꯗꯨꯅ ꯂꯩꯔꯤ ꯅꯍꯥꯛ ꯈꯔ ꯆꯪꯁꯤꯜꯂꯛꯇꯨꯅ ꯏꯄꯨꯈꯣꯏ ꯑꯃꯥꯏꯕꯁꯦ ꯉꯁꯤ ꯂꯥꯛꯇ꯭ꯔꯕꯗꯤ ꯀꯝꯗꯧꯒꯅꯤ ꯑꯍꯜꯁꯤꯡꯗꯨꯅ ꯑꯃꯥꯏꯕ ꯍꯥꯏꯕꯁꯦ ꯃꯆꯤꯜ ꯃꯈꯥ ꯊꯤꯕ ꯅꯠꯇꯦꯅꯦ ꯁꯨꯡꯁꯣꯏ ꯁꯣꯏꯗꯅ ꯂꯥꯛꯀꯅꯤ ꯍꯥꯏꯈ꯭ꯔꯕꯗꯤ ꯂꯥꯛꯂꯒꯅꯤ ꯅꯈꯣꯏ ꯀꯔꯤꯁꯨ ꯈꯜꯂꯨꯒꯅꯨ ꯍꯥꯏꯔꯤ ꯅꯍꯥ ꯑꯃꯅ ꯏꯄꯨ ꯑꯩꯈꯣꯏ ꯑꯃꯥꯏꯕ ꯀꯔꯤꯒꯨꯝꯕ ꯂꯥꯛꯇ꯭ꯔꯕꯗꯤ ꯉꯁꯤꯃꯛ ꯌꯨꯝ ꯊꯥꯗꯣꯛꯅꯗꯨꯅ ꯆꯠꯂꯒꯅꯤ ꯍꯥꯏꯔꯤ ꯑꯍꯜ ꯑꯗꯨꯅ ꯏꯕꯨꯡꯉꯣ ꯋꯥꯈꯜꯗꯣ ꯐꯥꯊꯈꯣꯅꯦ ꯁꯤꯔꯕꯁꯨ ꯂꯩꯀꯥꯏꯁꯤꯒꯤꯗꯃꯛꯇꯅꯤ ꯈꯟꯗꯣꯛꯎꯅꯦ ꯃꯔꯥꯜ ꯂꯩꯇ꯭ꯔꯕ ꯈꯨꯟꯖꯥ ꯀꯌꯥ ꯑꯃ ꯁꯤꯔꯤꯕꯁꯦ ꯅꯈꯣꯏꯒꯤ ꯃꯤꯠꯃꯥꯡꯗ ꯉꯥꯏꯍꯥꯛꯇ ꯅꯠꯇ꯭ꯔꯣ ꯑꯩꯈꯣꯏꯁꯨ ꯊꯧꯅꯥ ꯂꯩꯅ ꯊꯦꯡꯅꯒꯗꯕꯅꯤ ꯍꯥꯏꯔꯤ ꯑꯁꯨꯝꯅ ꯃꯈꯣꯏ ꯋꯥꯔꯤ ꯀꯌꯥ ꯁꯥꯟꯅꯔꯤꯉꯩ ꯐꯤ ꯑꯉꯧꯕ ꯁꯦꯠꯄ ꯅꯨꯄꯥ 7 ꯆꯪꯂꯛꯂꯦ ꯃꯗꯨ ꯎꯕꯗ ꯑꯃꯥꯏꯕ ꯂꯥꯛꯂꯦ ꯍꯥꯏꯅꯗꯨꯅ ꯃꯌꯥꯝꯗꯣ ꯑꯣꯖꯥ ꯑꯃꯥꯏꯕꯁꯤꯡꯗꯨꯕꯨ ꯇꯔꯥꯝꯅ ꯑꯣꯛꯄꯤꯔꯤ ꯑꯁꯨꯝꯅ ꯑꯃꯥꯏꯕ ꯀꯌꯥꯗꯨꯗ ꯊꯣꯛꯈꯤꯕ ꯊꯧꯗꯣꯛꯁꯤꯡꯗꯨꯒꯤ ꯋꯥꯔꯤ ꯄꯨꯝꯅꯃꯛ ꯁꯥꯔꯕꯒꯤ ꯃꯇꯨꯡ ꯑꯃꯥꯏꯕ 7ꯇꯨꯒꯤ ꯃꯅꯨꯡꯗꯒꯤ ꯑꯃꯥꯏꯕ ꯑꯃꯅ ꯑꯁꯨꯝꯅ ꯍꯥꯏꯔꯛꯏ ꯉꯁꯤꯃꯛ ꯊꯣꯛꯂꯤꯕ ꯊꯧꯗꯣꯛꯁꯤꯡꯁꯦ ꯑꯩꯈꯣꯏ ꯂꯩꯇꯥꯏꯅꯗꯨꯅ ꯌꯦꯡꯂꯒꯦ ꯑꯗꯨꯝꯅꯗꯤ ꯑꯣꯏꯔꯦ ꯍꯥꯏꯔꯒ ꯃꯁꯤꯃꯛꯅ ꯐꯒꯅꯤ ꯐꯔꯣꯏ ꯍꯥꯏꯕꯗꯤ ꯑꯩꯈꯣꯏꯁꯨ ꯍꯥꯏꯕ ꯉꯝꯗꯦ ꯑꯃꯥꯏꯕꯗꯨꯒꯤ ꯋꯥ ꯇꯥꯔꯒ ꯈꯨꯟ ꯃꯤꯌꯥꯝꯗꯣ ꯃꯤꯄꯥꯏꯅꯕꯅ ꯂꯣꯏꯔꯦ ꯃꯤꯌꯥꯝꯗꯨꯒꯤ ꯑꯋꯥꯕ ꯃꯥꯏꯊꯣꯡꯁꯤꯡ ꯑꯗꯨ ꯎꯕꯗ ꯑꯃꯥꯏꯕꯅ ꯃꯌꯥꯝ ꯀꯔꯤꯁꯨ ꯅꯨꯡꯁꯥ ꯊꯤꯕꯤꯔꯨꯒꯅꯨ ꯏꯁꯣꯔ ꯈꯨꯔꯝꯁꯤ ꯂꯥꯏ ꯐꯠꯇꯕꯁꯤꯡꯗꯣ ꯑꯩꯈꯣꯏꯅ ꯂꯣꯏꯁꯤꯟꯕꯃꯛ ꯉꯝꯗ꯭ꯔꯕꯁꯨ ꯂꯩꯀꯥꯏ ꯃꯤꯌꯥꯝ ꯑꯃꯠꯇ ꯑꯁꯣꯏ ꯑꯉꯥꯝ ꯊꯣꯛꯍꯜꯂꯣꯏ ꯍꯥꯏꯗꯨꯅ ꯊꯥꯖꯕ ꯄꯤꯔꯤ ꯑꯗꯨꯒ ꯑꯁꯨꯝꯅ ꯃꯈꯥ ꯑꯃꯨꯛ ꯇꯥꯔꯛꯂꯤ ꯉꯁꯤ ꯊꯧꯔꯝꯁꯤ ꯀꯔꯤꯒꯨꯝꯕ ꯃꯥꯏꯊꯤꯔꯕꯗꯤ ꯅꯈꯣꯏ ꯄꯨꯝꯅꯃꯛ ꯈꯨꯟꯁꯦ ꯊꯥꯗꯣꯛꯂꯣ ꯑꯁꯤꯒꯨꯝꯂꯕ ꯑꯃꯥꯏꯕꯗꯨꯒꯤ ꯋꯥꯍꯩ ꯇꯥꯔꯒ ꯃꯤꯌꯥꯝꯗꯣ ꯃꯃꯤꯠꯇꯒꯤ ꯃꯄꯤ ꯇꯥꯗꯨꯅ ꯀꯞꯅꯔꯤ ꯅꯥꯀꯜ ꯑꯃꯔꯣꯝꯗꯅ ꯁꯅꯥꯇꯣꯟ ꯑꯃꯗꯤ ꯃꯥꯒꯤ ꯅꯨꯄꯤ ꯃꯣꯏꯊꯥꯞꯄꯤꯒ ꯋꯥꯔꯤ ꯀꯌꯥꯁꯨ ꯈꯟꯅꯔꯤ ꯇꯁꯦꯡꯅ ꯃꯣꯏꯊꯥꯞꯄꯤ ꯃꯄꯨꯔꯣꯏꯕꯅ ꯇꯧꯔꯛꯂꯤꯕ ꯈꯨꯗꯤꯡ ꯆꯤꯡꯅꯔꯕꯅꯤ ꯑꯗꯨꯕꯨ ꯃꯣꯏꯊꯥꯞꯄꯤ ꯋꯥ ꯉꯥꯡꯊꯣꯛꯇꯦ ꯑꯗꯨꯃꯛ ꯇꯥꯗꯨꯅ ꯂꯩꯔꯤ ꯁꯅꯥꯇꯣꯟꯅ ꯅꯨꯄꯤ ꯑꯩ ꯋꯥ ꯍꯥꯏꯒꯦ ꯏꯆꯦꯁꯦ ꯃꯇꯝ ꯈꯔꯗꯤ ꯑꯩꯈꯣꯏꯗ ꯂꯩꯕ ꯇꯥꯔꯦ ꯏꯆꯥ ꯔꯥꯖꯣꯒ ꯃꯣꯏꯊꯥꯞꯄꯤꯅ ꯀꯩꯁꯨ ꯀꯥꯏꯗꯦꯗ ꯏꯆꯦꯅ ꯂꯩꯕꯕꯨ ꯂꯩꯖꯁꯅꯨ ꯍꯥꯏꯔꯤ ꯉꯥꯡꯅꯔꯤꯕ ꯈꯨꯗꯤꯡꯃꯛ ꯃꯅꯨꯡꯗꯒꯤ ꯏꯕꯦꯍꯟꯁꯨ ꯂꯣꯏꯅꯃꯛ ꯇꯥꯔꯤꯕꯅꯤ ꯃꯅꯥꯎ ꯅꯨꯄꯥꯒ ꯃꯅꯥꯎ ꯅꯨꯄꯤꯒꯅ ꯍꯥꯏꯅꯔꯤꯕ ꯋꯥꯗꯣ ꯇꯥꯕꯗ ꯃꯣꯏꯊꯥꯞꯄꯤ ꯈꯔꯗꯤ ꯃꯕꯨꯛꯅꯤꯡ ꯆꯥꯎꯊꯣꯛꯆꯩ ꯏꯕꯦꯍꯟ ꯃꯇꯝꯗꯤ ꯑꯁꯨꯝ ꯍꯧꯈꯤꯕꯅ ꯅꯨꯡꯗꯥꯡꯒꯤ ꯆꯥꯛ ꯆꯥꯅꯕ ꯇꯣꯛꯅꯕꯒꯤ ꯃꯇꯝꯅꯤ ꯂꯩꯀꯥꯏ ꯃꯤꯌꯥꯝꯗꯣ ꯅꯨꯡꯗꯥꯡꯕꯨ ꯑꯣꯏꯈ꯭ꯔꯕꯗꯤ ꯃꯄꯥꯜ ꯑꯃꯠꯇ ꯊꯣꯛꯅꯗ꯭ꯔꯕꯅꯤ ꯈꯨꯡꯒꯪ ꯃꯤꯌꯥꯝꯗꯣ ꯈꯨꯟꯌꯥꯏꯒꯤ ꯈꯣꯡꯅꯥꯡ ꯃꯈꯣꯡꯗ ꯉꯔꯥꯡꯒꯨꯝꯅ ꯑꯉꯥꯎꯕꯤꯁꯤꯡꯗꯣ ꯃꯈꯣꯏꯒꯤ ꯃꯄꯨ ꯑꯣꯏꯔꯤꯕ ꯍꯤꯡꯁꯨꯂꯥꯏ ꯂꯥꯛꯄ ꯉꯥꯏꯔꯤ ꯉꯥꯏꯍꯥꯛꯀꯤ ꯃꯇꯨꯡꯗ ꯍꯤꯡꯁꯨꯂꯥꯏ ꯈꯦꯛꯅ ꯂꯥꯎꯅ ꯄꯥꯏꯔꯛꯂꯦ ꯃꯈꯣꯟꯗꯨ ꯇꯥꯕꯗ ꯂꯩꯀꯥꯏ ꯃꯤꯌꯥꯝꯗꯣ ꯀꯤꯕꯅ ꯂꯣꯏꯅꯈ꯭ꯔꯦ ꯑꯉꯥꯡꯁꯤꯡꯗꯤ ꯀꯤꯃꯟꯗꯅ ꯀꯟꯅ ꯀꯞꯅꯕ ꯍꯧꯔꯛꯂꯦ ꯇꯥꯎꯕ ꯍꯨꯏ ꯀꯌꯥꯁꯨ ꯂꯥꯎ ꯈꯣꯡꯅ ꯀꯞꯅꯔꯤ ꯍꯤꯡꯁꯨꯂꯥꯏꯅ ꯂꯥꯛꯄꯗ ꯈꯣꯌꯨꯝ ꯀꯌꯥ ꯑꯃꯅ ꯑꯁꯨꯝꯅ ꯍꯥꯏꯅꯔꯤ ꯀꯔꯤꯕꯨ ꯊꯣꯛꯂꯒꯕ
ꯑꯁꯤ ꯈꯟꯗꯨꯅ ꯃꯈꯣꯏꯁꯨ ꯇꯥꯏꯕꯪ ꯀꯨꯝꯍꯩꯕꯨ ꯌꯦꯡꯂꯤ꯫ ꯍꯤꯡꯁꯨ ꯂꯥꯏꯅ ꯃꯥꯒꯤ ꯃꯅꯥꯏ ꯑꯣꯏꯔꯤꯕꯁꯤꯡꯗꯨꯗ ꯑꯁꯨꯝꯅ ꯍꯥꯏꯔꯛꯏ, ꯈꯣꯌꯨꯝ ꯂꯥꯏ ꯀꯌꯥꯁꯨ ꯉꯁꯤ ꯀꯧꯕ ꯅꯣꯡꯗ ꯑꯩꯈꯣꯏꯒꯤ ꯏꯊꯛꯇ ꯂꯥꯟꯗꯥꯒꯗꯧꯔꯤ꯫ ꯑꯗꯨꯅ ꯑꯩꯈꯣꯏꯁꯨ ꯆꯦꯛꯁꯤꯟꯅ ꯑꯁꯦꯡꯕ ꯇꯥꯟꯖꯥ ꯌꯦꯡꯗꯨꯅ ꯂꯥꯟꯗꯥꯁꯤ꯫ ꯑꯗꯨꯒ ꯅꯈꯣꯏꯅ ꯇꯥꯏꯕꯪ ꯃꯤ ꯑꯃꯕꯨ ꯊꯦꯡꯅꯔꯕ ꯂꯦꯝꯅ ꯊꯥꯒꯅꯨ꯫ ꯑꯩꯈꯣꯏꯕꯨ ꯃꯥꯡꯍꯟꯅꯅꯕ ꯂꯥꯛꯂꯤꯕ ꯑꯃꯥꯏꯕ 8 ꯁꯤꯒꯤ ꯃꯊ꯭ꯋꯥꯏ ꯂꯧꯒꯗꯕꯅꯤ꯫ ꯀꯩꯁꯨ ꯂꯩꯇ꯭ꯔꯕ ꯇꯥꯏꯕꯪ ꯃꯤꯁꯤꯡꯅꯁꯨ ꯑꯩꯈꯣꯏꯕꯨ ꯁꯤꯡꯅꯔꯕꯅꯤꯅ ꯑꯩꯈꯣꯏꯅ ꯑꯃꯠꯇ ꯂꯦꯝꯅ ꯊꯥꯔꯒꯨꯝꯁꯤ꯫ ꯑꯁꯤ ꯍꯥꯏꯔꯝꯂꯒ ꯍꯤꯡꯁꯨ ꯂꯥꯏꯅ ꯃꯥꯒꯤ ꯃꯅꯥꯏ ꯑꯣꯏꯕ ꯂꯥꯏ ꯍꯤꯡꯁꯥꯕ 1,000 ꯀꯧꯈ꯭ꯔꯦ꯫ ꯑꯁꯣꯝꯗꯁꯨ ꯂꯝꯄꯥꯛ ꯃꯌꯥꯏ ꯑꯗꯨꯃꯛꯇꯗ ꯃꯥꯏꯕ 8ꯀ ꯂꯣꯏꯅꯗꯨꯅ ꯈꯨꯟꯖꯥ ꯀꯌꯥꯒ ꯂꯩꯇꯥꯏꯅꯅꯕ ꯍꯣꯠꯅꯔꯛꯂꯤ꯫ ꯃꯁꯥ ꯃꯎ ꯀꯜꯂꯕ ꯅꯨꯄꯥ ꯀꯌꯥꯁꯨ ꯑꯃꯥꯏꯕ 8ꯇꯨꯕꯨ ꯉꯥꯛ ꯁꯦꯜꯂꯤ꯫ ꯑꯃꯥꯏꯕꯁꯤꯡꯗꯨꯅ ꯂꯪ ꯑꯍꯤꯡꯕ ꯑꯃꯗ ꯂꯥꯏꯔꯣꯟ ꯀꯌꯥ ꯁꯣꯜꯂꯗꯨꯅ ꯈꯨꯟꯖꯥꯁꯤꯡꯗꯨꯗ ꯄꯥꯏꯍꯜꯂꯤ꯫ ꯑꯃꯥꯏꯕꯁꯤꯡꯗꯨꯅ ꯅꯈꯣꯏꯅ ꯄꯥꯏꯔꯤꯕ ꯂꯪꯁꯤꯡꯗꯣ ꯊꯥꯗꯣꯛꯄ ꯌꯥꯗꯦꯀꯣ꯫ ꯀꯔꯤꯒꯨꯝꯕ ꯃꯗꯨꯅ ꯍꯦꯛ ꯊꯥꯗꯣꯛꯂꯕ ꯅꯈꯣꯏ ꯇꯔꯥꯏꯅ ꯁꯤꯒꯗꯧꯔꯤꯕꯅꯤ꯫ ꯑꯃꯥꯏꯕꯒꯤ ꯋꯥꯗꯣ ꯇꯥꯕꯗ ꯈꯨꯟꯖꯥꯁꯤꯡꯗꯣ ꯄꯥꯏꯅꯔꯤꯕ ꯂꯪꯁꯤꯡꯗꯨꯕꯨ ꯆꯦꯛꯁꯤꯟꯅ ꯄꯥꯏꯅꯔꯤ꯫ ꯍꯧꯖꯤꯛꯇꯤ ꯑꯃꯥꯏꯕꯁꯤꯡꯗꯨꯁꯨ ꯂꯥꯏ ꯈꯨꯔꯨꯝꯅꯕ ꯍꯧꯔꯛꯂꯦ꯫ ꯑꯁꯣꯝꯗꯁꯨ ꯀꯣꯀꯤꯜꯅ ꯏꯕꯨꯙꯧ ꯄꯥꯈꯪꯕꯕꯨ ꯀꯟꯅ ꯄꯨꯅꯦꯝꯖꯔꯤ꯫ ꯀꯣꯀꯤꯜꯅ ꯄꯥꯈꯪꯉꯤ ꯍꯥꯏꯗꯅ ꯄꯥꯈꯪꯕ ꯃꯤꯡꯒꯧꯅꯕꯣ, ꯇꯣꯜꯂꯕ ꯅꯆꯥꯅ ꯏꯕꯨꯙꯧꯒꯤ ꯃꯐꯝꯗꯒꯤ ꯅꯍꯥꯟ ꯅꯣꯡꯗ ꯅꯤꯖꯈꯤꯕꯁꯤꯡꯗꯨꯒꯤ ꯃꯇꯝ ꯌꯧꯔꯦꯗꯣ꯫ ꯉꯁꯤꯃꯛ ꯅꯅꯥꯏꯒꯤ ꯀꯣꯛꯂꯦꯟꯁꯦ ꯂꯧꯕꯤꯔꯒ ꯈꯨꯟꯖꯥꯁꯤꯡꯕꯨ ꯀꯟꯕꯤꯌꯨꯅꯦ꯫ ꯑꯁꯨꯝꯅ ꯃꯃꯤꯠꯇꯒꯤ ꯃꯄꯤ ꯁꯤꯟꯊꯔꯛꯂꯒ ꯈꯨꯔꯨꯝꯖꯔꯤ꯫ ꯈꯪꯍꯧꯗꯅ ꯃꯉꯥꯜ ꯑꯃ ꯐꯨꯗꯣꯔꯛꯂꯒ ꯀꯣꯀꯤꯜ ꯃꯃꯤꯠꯅ ꯌꯦꯡꯕ ꯐꯥꯎꯕ ꯉꯝꯗꯦ꯫ ꯃꯉꯥꯜꯁꯤꯡꯗꯨꯒꯤ ꯃꯔꯛꯇꯒꯤ ꯈꯣꯟꯖꯦꯜ ꯑꯃꯅ ꯑꯁꯨꯝꯅ ꯍꯥꯏꯔꯛꯏ, ꯅꯨꯡꯁꯤꯗꯥ ꯏꯗꯥꯏꯔꯦꯟ, ꯅꯕꯨꯙꯧ ꯄꯥꯈꯪꯕ ꯑꯩꯒꯤ ꯏꯈꯣꯡ ꯈꯥꯗ ꯇꯨꯔꯤꯕ ꯏꯗꯥꯏꯔꯦꯟ, ꯀꯔꯤꯒꯤ ꯅꯕꯨꯙꯧ ꯑꯩꯕꯨ ꯅꯪꯒꯤ ꯀꯜꯂꯕ ꯂꯥꯏꯔꯣꯟꯅ ꯐꯥꯖꯜꯂꯤ? ꯑꯩꯕꯨ ꯊꯥꯗꯣꯛꯂꯣ ꯍꯧꯖꯤꯛꯇꯤ ꯏꯗꯥꯏꯔꯦꯟ, ꯅꯪꯒꯤ ꯁꯃꯨ ꯃꯇꯦꯡ ꯄꯥꯡꯂꯒꯦ, ꯈꯣꯌꯨꯝ ꯏꯇꯤꯛ ꯈꯪꯍꯜꯂꯒꯦ꯫ ꯀꯣꯀꯤꯜꯅ ꯀꯞꯂꯒ, ꯃꯥꯂꯦꯝꯁꯤꯒꯤ ꯃꯄꯨ ꯑꯣꯏꯔꯤꯕ ꯏꯕꯨꯙꯧꯋꯣ, ꯅꯅꯥꯏꯅ ꯂꯥꯟꯈꯤꯕꯁꯤꯡ ꯉꯥꯛꯄꯤꯌꯨꯅꯦ꯫ ꯑꯁꯤ ꯍꯥꯏꯗꯨꯅ ꯏꯕꯨꯙꯧ ꯄꯥꯈꯪꯕꯅ ꯁꯥꯌꯣꯟ ꯇꯧꯗꯨꯅ ꯂꯩꯔꯤꯕ ꯂꯥꯏꯔꯦꯟ ꯂꯤꯟꯖꯥꯎ ꯁꯤꯔꯣꯡꯕꯗ ꯄꯨꯜꯂꯤꯕ ꯊꯧꯔꯤꯗꯣ ꯇꯞꯅ ꯊꯥꯗꯣꯛꯈ꯭ꯔꯦ꯫ ꯑꯁꯨꯝꯅ ꯍꯦꯛ ꯊꯥꯗꯣꯛꯂꯕꯒꯤ ꯇꯨꯡꯗ ꯏꯕꯨꯙꯧ ꯄꯥꯈꯪꯕꯅ ꯑꯁꯨꯝꯅ ꯍꯥꯏꯔꯛꯏ, ꯅꯍꯥꯛꯀꯤ ꯈꯟꯊꯗ꯭ꯔꯕ ꯋꯥꯈꯜꯅ ꯅꯕꯨꯙꯧ ꯑꯩꯕꯨ ꯐꯥꯖꯤꯟꯈꯤꯕ ꯄꯨꯝꯕ ꯅꯕꯨꯙꯧ ꯑꯩꯅ ꯉꯥꯛꯄꯤꯔꯕꯅꯤ꯫ ꯑꯗꯨꯝꯅꯗꯤ ꯑꯣꯏꯔꯒ ꯉꯁꯤ ꯀꯧꯕ ꯅꯣꯡꯗꯒꯤ ꯅꯪꯒꯤ ꯁꯃꯨ ꯍꯛꯆꯥꯡꯗꯤ ꯅꯕꯨꯙꯧ ꯑꯩꯒꯤ ꯃꯌꯦꯛ 19 ꯄꯛꯂꯒꯅꯤ꯫ ꯅꯪꯒꯤ ꯌꯥꯏꯕꯤꯗꯤ ꯂꯧꯔꯔꯣꯏꯍꯦ ꯏꯄꯥꯔꯤ꯫ ꯀꯣꯀꯤꯜ ꯏꯕꯨꯙꯧ ꯄꯥꯈꯪꯕꯒꯤ ꯋꯥꯗꯣ ꯇꯥꯕꯗ ꯍꯔꯥꯎꯕꯗ ꯄꯟꯊꯦꯡꯈ꯭ꯔꯦ꯫ ꯃꯍꯥꯛ ꯁꯤꯔꯔꯣꯏ ꯈꯟꯕꯗ ꯅꯨꯡꯉꯥꯏꯕꯅ ꯂꯣꯏꯔꯦ꯫ ꯃꯉꯥꯜ ꯅꯥꯏꯗꯨꯅ ꯉꯥꯟꯊꯣꯏꯔꯝꯕ ꯏꯕꯨꯙꯧ ꯄꯥꯈꯪꯕꯗꯣ ꯍꯧꯖꯤꯛꯇꯤ ꯈꯪꯍꯧꯗꯅ ꯃꯥꯡꯈ꯭ꯔꯦ꯫ ꯑꯁꯣꯝꯗꯅ ꯑꯃꯥꯏꯕꯁꯤꯡꯗꯨꯅ ꯀꯟꯅ ꯂꯩꯇꯥꯏꯅꯔꯤ꯫ ꯐꯅ ꯍꯣꯠꯅꯔꯕꯁꯨ ꯍꯤꯡꯁꯨ ꯂꯥꯏ ꯐꯥꯖꯟꯕ ꯉꯝꯗ꯭ꯔꯦ꯫ ꯇꯁꯦꯡꯅ ꯑꯃꯥꯏꯕꯁꯤꯡꯗꯣ ꯉꯛꯄꯗ ꯄꯟꯊꯦꯡꯂꯦ꯫ ꯑꯃꯥꯏꯕꯁꯤꯡꯗꯨꯅ ꯃꯁꯤꯗꯤ ꯌꯥꯔꯔꯣꯏ ꯈꯟꯗꯨꯅ ꯉꯁꯥꯏꯗꯒꯤ ꯁꯤꯟ ಲಾಂದುꯅ ꯊꯝꯂꯤꯕ ꯎꯆꯥꯟꯁꯤꯡꯗꯣ ꯃꯩ ꯊꯥꯗꯨꯅ ꯍꯤꯡꯁꯨ ꯂꯥꯏꯕꯨ ꯃꯥꯡꯍꯟꯅꯅꯕ ꯍꯣꯠꯅꯔꯛꯏ꯫ ꯈꯪꯍꯧꯗꯅ ꯍꯤꯡꯁꯨ ꯂꯥꯏ ꯃꯁꯥꯗꯣ ꯃꯩꯅ ꯆꯥꯛꯄꯒꯨꯝ ꯊꯥꯔꯣ ꯃꯥꯔꯣ ꯑꯣꯟꯗꯨꯅ ꯂꯩꯃꯥꯏꯗ ꯑꯋꯥ ꯆꯩꯅꯥ ꯈꯥꯡꯂꯤ꯫ ꯍꯤꯡꯁꯨ ꯂꯥꯏ ꯑꯁꯥꯎꯕꯒꯤ ꯄꯟꯊꯦꯡꯈ꯭ꯔꯦ꯫ ꯂꯥꯏ ꯍꯤꯡꯁꯥꯕ ꯃꯅꯥꯏꯁꯤꯡꯗꯨꯃꯛꯇꯗ ꯑꯃꯥꯏꯕ 8ꯄꯨ ꯍꯥꯠꯂꯨ ꯍꯥꯏꯗꯨꯅ ꯌꯥꯊꯪ ꯇꯥꯎꯊꯈ꯭ꯔꯦ꯫ ꯍꯤꯡꯁꯨ ꯂꯥꯏꯒꯤ ꯌꯥꯊꯪ ꯐꯪꯂꯕꯗ ꯂꯥꯏ ꯍꯤꯡꯁꯥꯕꯁꯤꯡꯗꯣ ꯈꯨꯟꯒꯤ ꯂꯝꯄꯥꯛ ꯇꯝꯅ ꯂꯥꯛꯂꯦ꯫ ꯑꯃꯥꯏꯕꯁꯤꯡꯗꯣ ꯑꯁꯨꯝꯅ ꯇꯧꯔꯛꯀꯅꯤ ꯍꯥꯏꯕ ꯍꯥꯟꯅ ꯈꯪꯂꯗꯨꯅ ꯑꯀꯟꯕ ꯂꯥꯏꯔꯣꯟ ꯀꯌꯥ ꯑꯃ ꯂꯝꯄꯥꯛꯇꯨꯕꯨ ꯀꯣꯏꯁꯤꯟꯗꯨꯅ ꯊꯝꯂꯤꯕꯅꯤ꯫ ꯂꯥꯏ ꯍꯤꯡꯁꯥꯕꯁꯤꯡꯗꯨꯅ ꯂꯝꯄꯥꯛꯇꯨꯗ ꯈꯣꯡ ꯊꯥꯡꯖꯤꯟꯒꯤ ꯇꯧꯕꯒ ꯀꯔꯤꯒꯨꯝꯕ ꯁꯛ ꯎꯗꯕ ꯁꯥꯐꯨ ꯑꯃꯅ ꯈꯪꯀꯥꯎ ꯀꯥꯎꯊꯣꯔꯛꯏ꯫ ꯂꯥꯏ ꯍꯤꯡꯁꯥꯕꯁꯤꯡꯗꯣ ꯂꯝꯄꯥꯛꯇꯨꯗ ꯆꯪꯕ ꯉꯝꯗ꯭ꯔꯦ꯫ ꯍꯤꯡꯁꯨ ꯂꯥꯏ ꯃꯇꯧꯗꯨ ꯎꯕꯗ ꯍꯦꯟꯅ ꯑꯁꯥꯎ ꯈꯥꯝꯕꯤ ꯃꯥꯏꯍꯧꯔꯛꯂꯦ꯫ ꯍꯧꯖꯤꯛꯇꯤ
हिंसु लाइना साथीबद मपा लेत्रबा ताइबंग मियोइबगी इखेंग थकपा खोयुम लाई हियांग अथौबबु कौख्रे तसेंगना हियांग अथौबा हाइबसे ताइबंग मी असिबा अमदा हौदोंग अमोबिना कानखिबदगी ओनखिबा लाइनि अदुमकना ताइबंग मीगी हक्सांगदा सोपा पनबा यारिबनी खोयुम लाइगी मनुंगदा चल्लिबनी हियांग अथौबा हिंसु लाइगी ममांगदा लेपलरे हियांग अथौबना अदुगा असुमना हंगलई हिंसु लाइ नंगना अइबु हंजिन हंजिन कौरिबसे करी अवाबा तारे हिंसु लाइना हियांग अथौबा नाहकना लंपाक्ता लैरिबा अमाइबा तरेसे नंगी नफमदा कच्चगे हाइदुना नंबु कौरिबनीने मदुगी वादो ताबदा हियांग अथौबा हराउबदा लोइरे खंगहौदना हियांग अथौबदो लंपाक मयाई मक्तदा चोंसिल्लक्ले मतौदु उबदा अमाइबा सिंगदुसु ngakpada loikre makhoina khalluba wakhal khudingmak aremba takre khunja miyam dubu kangani khalluba khudingmak ngamlaroi khallubada amaiba singdo mathwai nuaitre amaiba singduna asumna hairei tinbiriba ipa ipu amadi lai guru khibikpu karigumba wafam kharada haizage aikhoigi thawai se tharabasu hiang athauba mabudi loisillage फनयाम कीरबसु लपाक्सिदगी मपानदा अमत्ता थोकपिगनु असुमना हाइरगली तसेंगना लेकाय मियामदो करिनु तौरिबसे खनबदा मखोय ज्ञान तादरे हियांग अथौबबु लांथेंगनरिबा मखोय तरुक्तो वासिल्लगले वा nganglमलिबा अमाइबदसु यावना हियांग अथौबबु लांथेंगनरी असुमना असुम लांथेंगनरकपना हौजिक्ति अमाइबा सिंगदो माइथिरगनी हाइबा खंगलगले अमुक्तंग अरोइबा ओइना ngaklamlage khanduna makhoi kulai oiriba saktisel laiden laising khurang yai sing thauri laisen pa lai safuna singba punna thengai naduna akanba safu amaga loina duna hiang athaubabu tamna thajilai hiang athaubagi thabak mayai maktata pankre asumna hek pan kibaga hiang athaubagi aroiba oikre madu ubada hingsulai हेना सागुलगले मसादो मेनमान तादबा सावोंग अमदा ओंथोकरे महाकी मनाय ओइरिबा अंगाउबी सिंगदुसु लंपाक्तु तमना चंगसिन बहाउरगले अमाइबा सिंगदुना ngakpa ngamlaroi khanduna nangi hingnaba chelo haiduna haur lauragले yang athaubana sire khanduna harauramba kunja singdo amaibagi wadu tabada makok mamai khangdakhai magi hingnaba chenakre amaiba singdusu mathwai tabu hinglabadi haiduna laningthau sanamahibu son soduna seli ngasaidagi lampaktugi mayada sangba ngamdraduna lairamba lai hingsaba singdusu seliba singdubu tana duna harpa horakle tanjadu maktada ibudo pakhang bana olaba लाइरेन लिंजाव चिरोंबदो हिंसु लाइगी ममांग मक्तदा लेपलरे इबुदो पाखंगमना हाय हिंसु लाई आई लेरी खंगदबरा नखोइना खुनसिबु खुनताक लानसि हन्नबा होनरिबदो कैदौनुंगदा खक ngamloi हिंसु लाइना पाखंगबा करी नतिक लैदना नंगना आइबु थिंगदौरिबा अशी हाइदुना मखोय अनिदो नमनरी मखोय अनिमक अमनसु ngamde अमनसु तादे असुमना सुम नमनरकपना इबुदो पाखंगबना मसादो जरा सांगतोलगलगा हिंसुलाइबु योचिल्लगे खंदुना मसादो मरै तारगा हिंसुलाइबु येसेनख्रे इबुदो पाखंगबना हिंसुलाइबु महाक्की थौरब मया अदुना हिंसुलाइगी मकोक्तो पुन्ना उमदुना हाइहतख्रे हिंसुलाई असुम तौरकपना मसादो सावबना पंथेंगदुना साव सुम हेनकलगले महाकी मसादो इबुदो पाखंगबना ओलिबा लाइरेन लिंजाउदुदगी सरुक मंगा हेना चाउथोख्रे येलमलिबा मसादो येतपा थुंगद्रे पदरत फोइदलगले खोयुम लाई ओइजरबसु हिंसुलाइबु मायोगनबा ngamlaktre hingsulai asamba lai hingsaba amadi natte lain thogi sapna
ꯁꯤꯕ ꯅꯥꯏꯗꯅ ꯂꯩꯔꯤꯕ ꯈꯣꯌꯨꯝ ꯂꯛꯇ ꯆꯜꯂꯤꯕ ꯑꯃꯅꯤ ꯃꯍꯥꯛꯁꯨ ꯏꯕꯨꯗꯧ ꯄꯥꯈꯪꯕ ꯃꯍꯥꯛ ꯃꯥꯏꯊꯤꯕ ꯇꯥꯔꯦ ꯈꯟꯗꯨꯅ ꯂꯩꯅꯨꯡ ꯂꯩꯈꯥꯔꯣꯜꯗ ꯂꯣꯠꯇꯨꯅ ꯂꯩꯊꯣꯛꯈ꯭ꯔꯦ ꯍꯤꯡꯁꯨꯂꯥꯏꯒꯤ ꯃꯃꯥꯡꯗ ꯀꯅꯥꯁꯨ ꯂꯦꯞꯄ ꯉꯝꯈꯤꯗ꯭ꯔꯦ ꯍꯤꯡꯁꯨꯂꯥꯏꯒꯤ ꯃꯅꯥꯏ ꯑꯣꯏꯔꯤꯕ ꯁꯥꯔꯣꯏ ꯉꯥꯔꯣꯏ ꯃꯌꯥꯝꯗꯨꯅ ꯊꯦꯡꯅꯕ ꯃꯤ ꯄꯨꯝꯅꯃꯛ ꯃꯆꯦꯠ ꯃꯆꯦꯠ ꯁꯦꯗꯠꯇꯨꯅ ꯍꯥꯠꯄ ꯂꯦꯞꯇ꯭ꯔꯤ ꯅꯥꯀꯜ ꯑꯃꯔꯣꯝꯗꯅ ꯄꯥꯏꯈꯣꯝꯕ ꯑꯃꯗꯤ ꯊꯥꯅꯤꯜ ꯃꯈꯣꯏꯁꯨ ꯂꯥꯟꯊꯦꯡꯅꯅꯕꯒꯤꯗꯃꯛ ꯁꯦꯝ ꯁꯥꯅꯈ꯭ꯔꯦ ꯋꯥꯔꯤ ꯑꯁꯤ ꯃꯇꯥꯡ ꯁ꯭ꯋꯥꯏꯗ ꯂꯣꯏꯖꯔꯦ ꯃꯈꯥ ꯇꯥꯔꯛꯄ ꯄꯥꯔꯠ ꯃꯌꯥꯝ ꯄꯨꯟꯅ ꯑꯃꯨꯛ ꯉꯥꯏꯃꯤꯟꯅꯔꯁꯤ ꯊꯥꯅꯤꯜ ꯑꯃꯗꯤ ꯄꯥꯏꯈꯣꯝꯕꯅ ꯍꯤꯡꯁꯨꯂꯥꯏꯕꯨ ꯃꯥꯌꯣꯛꯅꯕ ꯉꯝꯕ꯭ꯔꯥ ꯉꯝꯗꯕ꯭ꯔꯥ ꯍꯥꯏꯕꯗꯨ ꯃꯈꯥꯒꯤ ꯄꯥꯔꯠꯇ ꯄꯨꯟꯅ ꯑꯃꯨꯛ ꯇꯥꯃꯤꯟꯅꯔꯁꯤ